ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯃꯥꯔꯆꯀꯤ ꯇꯥꯡ 1, ꯏꯪ ꯀꯨꯝꯖꯥ 2022, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯉꯔꯥꯡ ꯁꯤꯜꯆꯔ ꯏꯝꯐꯥꯜ ꯅꯦꯁꯅꯦꯜ ꯍꯥꯏꯋꯦ ꯈꯣꯏꯁꯥꯎꯅꯔꯕ ꯃꯍꯩꯔꯣꯏꯁꯤꯡꯅ ꯃꯇꯝ ꯈꯔ ꯊꯤꯡꯖꯤꯟꯗꯨꯅ ꯊꯝꯕꯒꯤ ꯊꯧꯗꯣꯛ ꯑꯃ ꯊꯣꯛꯈ꯭ꯔꯦ꯫ ꯊꯧꯗꯣꯛ ꯑꯁꯤ ꯃꯇꯝ ꯀꯨꯏꯅ ꯍꯥꯌꯔ ꯁꯦꯀꯦꯟꯗꯔꯤ ꯐꯥꯏꯅꯦꯜ ꯄꯔꯤꯈꯥꯒꯤ ꯁꯦꯟꯇꯔ ꯏꯈꯪ ꯈꯪꯍꯧꯗꯅ ꯑꯇꯣꯞꯄ ꯁꯦꯟꯇꯔ ꯑꯃꯗ ꯍꯣꯡꯗꯣꯛꯈꯤꯕꯒꯤ ꯋꯥꯍꯧꯗꯒꯤ ꯄꯦꯟꯗꯕ ꯐꯣꯡꯗꯣꯛꯈꯤꯕꯅꯤ꯫ ꯄ꯭ꯔꯣꯇꯦꯁ ꯑꯁꯤꯗ ꯕꯥꯁꯀꯥꯟꯗꯤꯒꯤ ꯃꯁꯤꯡ ꯌꯥꯝꯂꯕ ꯃꯤꯑꯣꯏꯁꯤꯡ ꯑꯃꯁꯨꯡ ꯃꯍꯩꯔꯣꯏꯁꯤꯡꯅ ꯁꯔꯨꯛ ꯌꯥꯈꯤ꯫ ꯃꯥꯡꯖꯧꯅꯅ ꯁ꯭ꯀꯨꯜ ꯑꯣꯊꯣꯔꯤꯇꯤꯗ ꯀꯔꯤꯒꯨꯝꯕ ꯑꯃꯠꯇ ꯈꯪꯍꯜꯂꯝꯗꯅ ꯁꯦꯟꯇꯔ ꯍꯣꯡꯗꯣꯛꯈꯤꯕ ꯑꯃ ꯍꯦꯛꯅ ꯃꯁꯤꯡ ꯌꯥꯝꯂꯕ ꯂꯥꯏꯔꯕ ꯂꯩꯒꯤ ꯃꯈꯥꯗ ꯂꯩꯕ ꯁꯥꯇ꯭ꯔꯁꯤꯡꯅ ꯀꯤꯂꯣꯃꯤꯇꯔ 15ꯃꯨꯛ ꯂꯥꯞꯅ ꯍꯣꯡꯗꯣꯛꯂꯤꯕ ꯅꯦꯍꯔꯨ ꯀꯣꯂꯦꯖꯇ ꯆꯠꯄꯗ ꯊꯦꯡꯅꯒꯗꯕ ꯑꯋꯥꯕꯁꯤꯡ ꯃꯤꯗꯤꯌꯥꯒꯤ ꯃꯥꯡꯗ ꯊꯝꯂꯗꯨꯅ ꯁꯦꯟꯇꯔ ꯑꯁꯤ ꯅꯦꯅꯥꯃꯤꯌꯥ ꯍꯥꯌꯔ ꯁꯦꯀꯦꯟꯗꯔꯤ ꯁ꯭ꯀꯨꯜꯃꯛꯇ ꯍꯟꯅ ꯑꯃꯨꯛ ꯄꯨꯔꯛꯅꯕꯒꯤ ꯋꯥꯀꯠ ꯐꯣꯡꯗꯣꯛꯈꯤ꯫ ꯊꯧꯗꯣꯛ ꯑꯁꯤꯗ ꯍꯥꯏꯋꯦ ꯑꯁꯤꯗ ꯃꯁꯤꯡ ꯌꯥꯝꯂꯕ ꯒꯥꯔꯤꯁꯤꯡ ꯄꯟꯗꯨꯅ ꯂꯩꯈꯤꯕꯒ ꯂꯣꯏꯅꯅ ꯑꯆꯠ ꯑꯊꯣꯛꯁꯤꯡꯗ ꯌꯥꯝꯅ ꯈꯨꯗꯣꯡꯆꯥꯗꯕ ꯊꯣꯛꯍꯟꯈꯤ ꯍꯥꯏꯔꯤ꯫ ꯃꯥꯏꯀꯩ ꯑꯃꯔꯣꯝꯗꯅ ꯂꯝꯕꯤ ꯊꯤꯡꯕꯒꯤ ꯄꯥꯎ ꯑꯁꯤ ꯇꯥꯕꯗ ꯂꯈꯤꯄꯨꯔꯒꯤ SDO ꯑꯃꯁꯨꯡ SDPO ꯊꯧꯗꯣꯛꯐꯝꯗ ꯊꯨꯡꯂꯗꯨꯅ ꯄ꯭ꯔꯣꯇꯦꯁꯇꯔꯁꯤꯡꯒ ꯋꯥꯔꯤ ꯁꯥꯟꯅꯗꯨꯅ ꯃꯔꯝ ꯆꯥꯕ ꯃꯑꯣꯡꯗ ꯂꯩꯉꯥꯛꯇ ꯁꯦꯟꯇꯔ ꯍꯟꯖꯤꯜꯍꯜꯂꯛꯅꯕ ꯍꯥꯏꯖꯕ ꯑꯃꯁꯨꯡ ꯁꯕ ꯗꯤꯕꯤꯖꯟ ꯂꯩꯉꯥꯛꯀꯤ ꯃꯥꯏꯀꯩꯗꯒꯤꯁꯨ ꯃꯊꯧ ꯇꯥꯕ ꯁꯄꯣꯔꯠ ꯄꯤꯒꯅꯤ ꯍꯥꯏꯅ ꯊꯥꯖꯕ ꯄꯤꯔꯕ ꯇꯨꯡꯗ ꯑꯃꯨꯛ ꯂꯝꯕꯤ ꯍꯥꯡꯗꯣꯛꯇꯨꯅ ꯃꯍꯧꯁꯥꯒꯤ ꯄꯨꯟꯁꯤ ꯃꯔꯦꯜꯗ ꯍꯟꯖꯤꯟꯈꯤ ꯍꯥꯏꯔꯤ꯫ ꯑꯏꯕ ꯑꯣꯏꯅꯥꯝ ꯅꯤꯂꯀꯟꯊ ꯉꯔꯥꯡ ꯃꯁꯥꯒꯤ ꯃꯌꯨꯝ ꯔꯣꯡꯄꯨꯔꯗ ꯇꯥꯏꯕꯪ ꯊꯥꯗꯣꯛꯈ꯭ꯔꯦ꯫ ꯑꯏꯕ ꯑꯃ ꯑꯣꯏꯅ ꯁꯛꯈꯪꯅꯔꯤꯕ ꯑꯣꯏꯅꯥꯝ ꯅꯤꯂꯀꯟꯊ ꯃꯅꯤꯄꯨꯔꯤ ꯁꯥꯍꯤꯇ꯭ꯌꯒꯤ ꯁꯛꯅꯥꯏꯔꯕ ꯍꯟꯗꯣꯛꯂꯣꯏ ꯑꯃꯁꯨꯅꯤ꯫ ꯁꯥꯍꯤꯇ꯭ꯌ ꯑꯦꯀꯥꯗꯃꯤ ꯇ꯭ꯔꯥꯟꯁꯂꯦꯁꯟ ꯑꯦꯋꯥꯔꯗ ꯐꯪꯈ꯭ꯔꯕ ꯑꯏꯕ ꯑꯁꯤ ꯉꯔꯥꯡ ꯑꯌꯨꯛ ꯄꯨꯡ 7ꯇ ꯂꯩꯈꯤꯗꯕꯅꯤ꯫ ꯄꯟꯕ ꯌꯥꯏ, ꯃꯅꯤꯄꯨꯔꯤ ꯁꯥꯍꯤꯇ꯭ꯌꯒꯤ ꯃꯃꯤꯡ ꯆꯠꯂꯕ ꯋꯥꯔꯤ ꯃꯆꯥꯒꯤ ꯂꯥꯏꯔꯤꯛ ꯅꯣꯡꯗꯤ ꯑꯃꯨꯛ ꯇꯥꯔꯛꯈꯤꯗ꯭ꯔꯦꯕꯨ ꯕ꯭ꯔꯤꯁꯇꯤ ꯑꯥꯔ ꯍꯣꯂꯣꯅꯥ ꯍꯥꯏꯅ ꯕꯦꯡꯒꯣꯂꯤꯗ ꯍꯟꯗꯣꯛꯄ ꯂꯥꯏꯔꯤꯛꯇ ꯁꯥꯍꯤꯇ꯭ꯌ ꯑꯦꯀꯥꯗꯃꯤ ꯇ꯭ꯔꯥꯟꯁꯂꯦꯁꯟ ꯑꯦꯋꯥꯔꯗ ꯐꯪꯂꯛꯈꯤꯕꯅꯤ꯫ ꯑꯏꯕ ꯑꯁꯤꯗ ꯃꯥꯂꯥꯗꯦꯁꯅꯁꯨ ꯏꯪ ꯀꯨꯝꯖꯥ 2017ꯇ ꯁꯥꯍꯤꯇ꯭ꯌ ꯔꯠꯅ ꯎꯄꯥꯙꯤ ꯄꯤꯗꯨꯅ ꯏꯀꯥꯏ ꯈꯨꯝꯅꯈꯤ꯫ ꯑꯏꯕ ꯑꯣꯏꯅꯥꯝ ꯅꯤꯂꯀꯟꯊ ꯏꯪ ꯀꯨꯝꯖꯥ 1936ꯀꯤ ꯑꯣꯛꯇꯣꯕꯔꯒꯤ ꯇꯥꯡ 9ꯗ ꯂꯈꯤꯄꯨꯔ ꯈꯨꯅꯧꯗ ꯄꯣꯛꯈꯤ꯫ ꯗꯤꯁꯇ꯭ꯔꯤꯛ ꯇ꯭ꯔꯥꯟꯁꯄꯣꯔꯠ ꯑꯣꯐꯤꯁꯇ ꯀꯦꯔꯥꯅꯤ ꯑꯣꯏꯔꯝꯕꯗꯒꯤ ꯊꯕꯛꯇꯒꯤ ꯄꯣꯊꯥꯈꯤ꯫ ꯑꯏꯕ ꯑꯁꯤꯅ ꯂꯩꯈꯤꯗꯕ ꯃꯇꯝꯗ ꯃꯁꯥꯒꯤ ꯆꯍꯤ 86 ꯁꯨꯈ꯭ꯔꯦ꯫ ꯑꯁꯨꯝꯅ ꯃꯅꯤꯄꯨꯔꯤ ꯁꯥꯍꯤꯇ꯭ꯌꯒꯤ ꯁꯛꯅꯥꯏꯔꯕ ꯑꯏꯕ ꯑꯁꯤꯅ ꯂꯩꯈꯤꯗꯕꯗ ꯑꯁꯥꯝ ꯃꯅꯤꯄꯨꯔꯤ ꯃꯨꯁꯂꯤꯝ ꯌꯨꯊ ꯐ꯭ꯔꯟꯠ ꯑꯃꯁꯨꯡ ꯐꯤꯗꯕꯦꯛ ꯆꯦꯅꯦꯜꯅ ꯅꯨꯡꯉꯥꯏꯇꯕ ꯐꯣꯡꯗꯣꯛꯆꯕꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯚꯥꯔꯇꯤꯌ ꯔꯦꯜꯋꯦꯁꯅ ꯀꯔꯤꯝꯒꯟꯖꯇ ꯏꯟꯇꯔꯅꯦꯁꯅꯦꯜ ꯇꯔꯃꯤꯅꯁ ꯑꯃ ꯁꯥꯒꯗꯧꯔꯤ꯫ ꯇꯔꯃꯤꯅꯁ ꯑꯁꯤꯅ ꯑꯁꯥꯝ ꯑꯃꯁꯨꯡ ꯕꯪꯒ꯭ꯂꯥꯗꯦꯁꯀꯤ ꯖꯥꯇ꯭ꯔꯤꯛꯁꯤꯡꯕꯨ ꯃꯍꯤꯁꯥꯁꯟ ꯁ꯭ꯇꯦꯁꯟ ꯑꯣꯏꯔꯒ ꯆꯠꯊꯣꯛ ꯆꯠꯁꯤꯟ ꯌꯥꯍꯟꯒꯗꯧꯔꯤ꯫ ꯄꯟꯕ ꯌꯥꯏ, ꯑꯁꯥꯝ ꯑꯃꯁꯨꯡ ꯕꯪꯒ꯭ꯂꯥꯗꯦꯁꯀꯤ ꯃꯔꯛꯇ ꯖꯥꯇ꯭ꯔꯤꯛ ꯋꯥꯠꯄꯗꯒꯤ ꯏꯪ ꯀꯨꯝꯖꯥ 1996ꯇ ꯃꯍꯤꯁꯥꯁꯟ ꯐꯥꯎꯔꯒ ꯆꯠꯂꯝꯕ ꯃꯤꯇꯔ ꯒꯦꯖ ꯂꯥꯏꯟ ꯑꯁꯤ ꯆꯠꯅꯗꯅ ꯂꯩꯔꯛꯄꯅꯤ꯫ ꯁꯥꯕ ꯍꯧꯒꯠꯀꯗꯕ ꯄ꯭ꯔꯣꯖꯦꯛ ꯑꯁꯤ ꯀꯔꯤꯝꯒꯟꯖꯀꯤ ꯀꯔꯝꯕ ꯃꯐꯝꯗ ꯑꯣꯏꯒꯗꯕꯅꯣ ꯍꯥꯏꯕ ꯇꯪꯗꯥꯡꯕ ꯈꯪꯗ꯭ꯔꯕꯁꯨ, ꯔꯦꯜ ꯇꯥꯂꯤ ꯊꯥꯕꯒꯤ ꯊꯕꯛꯇꯤ ꯆꯍꯤꯁꯤꯒꯤ ꯑꯔꯣꯏꯕ ꯁꯔꯨꯛꯇ ꯂꯣꯏꯁꯤꯟꯒꯅꯤ ꯍꯥꯏꯔꯤ꯫ ꯃꯅꯤꯄꯨꯔꯗ ꯉꯔꯥꯡ ꯀꯦꯟꯗ꯭ꯔ 38ꯗ ꯑꯍꯥꯟꯕ ꯐꯦꯁꯀꯤ ꯃꯤꯈꯜ ꯄꯥꯡꯊꯣꯛꯈ꯭ꯔꯦ꯫ ꯑꯍꯥꯟꯕ ꯐꯦꯁꯀꯤ ꯃꯤꯈꯜꯗ ꯃꯐꯝ ꯈꯔꯗ ꯍꯤꯡꯁꯥꯒꯤ ꯊꯧꯗꯣꯛ ꯊꯣꯛꯈꯤꯕ ꯅꯠꯇꯅ ꯃꯄꯨꯡ ꯑꯣꯏꯅ ꯏꯪ ꯇꯞꯅ ꯃꯤꯈꯜ ꯄꯥꯡꯊꯣꯛꯈꯤ ꯍꯥꯏꯔꯤ꯫ ꯚꯣꯠ ꯊꯥꯗꯕꯒꯤ ꯆꯥꯡ ꯆꯥꯗ 78.03 ꯑꯣꯏꯈꯤ꯫ ꯅ꯭ꯌꯨ ꯀꯩꯊꯦꯜꯃꯥꯟꯕꯤ ꯄꯣꯂꯤꯡ ꯁ꯭ꯇꯦꯁꯟꯗ BJPꯅ ꯅꯝꯗꯨꯅ ꯚꯣꯠ ꯈꯣꯞꯆꯤꯟꯕꯒꯤ ꯃꯔꯥꯜ ꯏꯟꯗꯤꯌꯟ ꯅꯦꯁꯅꯦꯜ ꯀꯪꯒ꯭ꯔꯦꯁꯅ ꯁꯤꯔꯛꯈ꯭ꯔꯦ꯫ ꯄꯣꯂꯤꯡ ꯁ꯭ꯇꯦꯁꯟ ꯃꯅꯨꯡꯗ ꯈꯨꯠꯊꯣꯛꯅꯔꯛꯄꯗꯒꯤ ꯉꯥꯛꯁꯦꯜ ꯊꯧꯃꯤꯁꯤꯡꯅ ꯕ꯭ꯂꯦꯡ ꯐꯥꯌꯔ ꯇꯧꯗꯨꯅ ꯐꯤꯕꯝ ꯂꯥꯛꯁꯤꯟꯅꯕ ꯍꯣꯠꯅꯈꯤ ꯍꯥꯏꯔꯤ꯫ ꯃꯥꯏꯀꯩ ꯑꯃꯔꯣꯝꯗꯅ ꯄꯥꯎꯅꯥ ꯕꯖꯥꯔꯗ BJP ꯑꯃꯁꯨꯡ JDUꯒꯤ ꯃꯔꯛꯇ ꯈꯨꯠꯊꯣꯛꯅꯕꯒꯤ ꯊꯧꯗꯣꯛ ꯑꯃꯁꯨ ꯊꯣꯛꯈ꯭ꯔꯦ ꯍꯥꯏꯅ ꯄꯥꯎ ꯑꯁꯤꯅ ꯃꯈꯥ ꯇꯥꯔꯤ꯫ Free and fair होना चाहिए। पीछे हो जाओ यार, सारे पीछे हो जाओ। ꯔꯁꯤꯌꯥ ꯑꯃꯁꯨꯡ ꯌꯨꯀ꯭ꯔꯦꯟꯒꯤ ꯃꯔꯛꯇ ꯁꯣꯛꯅꯔꯤꯕ ꯑꯀꯟꯕ ꯂꯥꯟꯒꯤ ꯅꯨꯃꯤꯠ 5ꯅꯤ ꯆꯟꯕ ꯅꯨꯃꯤꯠꯇ ꯉꯔꯥꯡ ꯌꯨꯀ꯭ꯔꯦꯟꯒꯤ ꯄ꯭ꯔꯦꯁꯤꯗꯦꯟꯠꯅ ꯀꯟꯗꯤꯁꯟ ꯑꯃꯠꯇ ꯊꯝꯗꯅ ꯋꯥꯔꯤ ꯁꯥꯟꯅꯒꯅꯤ ꯍꯥꯏꯅ ꯌꯥꯔꯛꯄꯗꯒꯤ ꯉꯝꯈꯩ ꯁꯍꯔ ꯑꯃꯗ ꯋꯥꯔꯤ ꯁꯥꯟꯅꯕꯒꯤꯗꯃꯛ ꯐꯝꯃꯤꯟꯅꯈ꯭ꯔꯦ꯫ ꯌꯨꯀ꯭ꯔꯦꯟꯅ ꯔꯁꯤꯌꯥꯟ ꯂꯥꯟꯃꯤꯁꯤꯡ ꯑꯊꯨꯕꯗ ꯄꯨꯊꯣꯛꯈꯤꯒꯗꯕꯅꯤ ꯍꯥꯏꯅ ꯊꯝꯂꯛꯈ꯭ꯔꯕꯁꯨ, ꯃꯥꯏꯀꯩ ꯑꯃꯔꯣꯝꯗ ꯋꯥꯔꯤ ꯁꯥꯟꯅꯔꯤꯉꯩꯗꯁꯨ ꯂꯥꯟꯗꯥꯕꯗꯤ ꯂꯦꯞꯈꯤꯗꯦ ꯍꯥꯏꯔꯤ꯫ ꯑꯃꯔꯣꯝꯗꯅ ꯌꯨꯀ꯭ꯔꯦꯟꯅꯁꯨ ꯁꯔꯦꯟꯗꯔꯗꯤ ꯇꯧꯔꯔꯣꯏ ꯍꯥꯏꯅ ꯁꯤꯈꯥꯡ ꯈꯥꯡꯗꯨꯅ ꯂꯩꯈꯤꯕꯁꯤꯅ ꯀꯔꯤ ꯊꯣꯛꯂꯒꯗꯕꯅꯣ ꯍꯥꯏꯅ ꯍꯦꯟꯅ ꯃꯤꯄꯥꯏꯅꯔꯛꯂꯤ꯫ ꯔꯁꯤꯌꯥꯟ ꯂꯥꯟꯃꯤꯅ ꯂꯦꯞꯇꯅ ꯌꯨꯀ꯭ꯔꯦꯟ ꯇꯝꯅ ꯆꯪꯁꯤꯜꯂꯛꯂꯤ, ꯑꯗꯨꯕꯨ ꯌꯨꯀ꯭ꯔꯦꯟꯅꯗꯤ ꯀꯦꯄꯤꯇꯦꯜ ꯁꯍꯔ ꯌꯧꯔꯛꯀꯗꯕ ꯀꯤꯂꯣꯃꯤꯇꯔ 30ꯃꯨꯛ ꯋꯥꯠꯂꯤ ꯍꯥꯏꯅ ꯗꯥꯕꯤ ꯇꯧꯔꯛꯂꯤ꯫ ꯚꯥꯔꯠ ꯁꯔꯀꯥꯔꯒꯤ ꯃꯟꯇ꯭ꯔꯤ ꯃꯔꯤ ꯌꯨꯀ꯭ꯔꯦꯟꯒꯤ ꯉꯝꯈꯩꯒꯤ ꯂꯩꯕꯥꯛꯁꯤꯡꯗ ꯆꯠꯇꯨꯅ ꯑꯋꯥꯕ ꯇꯥꯗꯨꯅ ꯂꯩꯔꯕ ꯚꯥꯔꯇꯤꯌꯁꯤꯡꯕꯨ ꯀꯟꯗꯨꯅ ꯄꯨꯔꯛꯀꯗꯧꯔꯤ꯫ ꯀꯤꯔꯟ ꯔꯤꯖꯤꯖꯨ, ꯖꯦꯅꯔꯦꯜ VK ꯁꯤꯡ, ꯍꯔꯗꯤꯞ ꯁꯤꯡ ꯄꯨꯔꯤ ꯑꯃꯁꯨꯡ ꯖꯣꯇꯤꯔꯥꯗꯤꯇ꯭ꯌ ꯁꯤꯟꯙꯤꯌꯥ ꯃꯤꯁꯟ ꯒꯪꯒꯥ ꯃꯤꯡꯊꯣꯟꯕ ꯃꯤꯁꯟ ꯑꯃꯗ ꯚꯥꯔꯇꯤꯌꯁꯤꯡꯕꯨ ꯀꯟꯗꯨꯅ ꯄꯨꯔꯛꯅꯕ ꯈꯣꯡꯁꯥꯟꯒꯗꯧꯔꯤ꯫ ꯍꯧꯖꯤꯛ ꯑꯃꯨꯛ ꯂꯧꯕꯤꯔꯁꯤ ꯁꯥꯟꯅꯕꯨꯡꯒꯤ ꯄꯥꯎ꯫ ꯃꯥꯂꯦꯝꯒꯤ ꯐꯨꯠꯕꯣꯜ ꯁꯪꯁꯊꯥ ꯐꯤꯐꯥ ꯑꯃꯁꯨꯡ ꯌꯨꯔꯣꯄꯤꯌꯟ ꯕꯣꯗꯤ UEFAꯅ ꯔꯁꯤꯌꯥ ꯑꯃꯁꯨꯡ ꯔꯁꯤꯌꯥꯒꯤ ꯀ꯭ꯂꯕ ꯇꯤꯝꯁꯤꯡꯕꯨ ꯁꯁꯄꯦꯟ ꯇꯧꯅꯕ ꯍꯧꯈꯤꯕ ꯅꯤꯡꯊꯧꯀꯥꯕ ꯅꯨꯃꯤꯠꯇ ꯋꯥꯔꯦꯞ ꯂꯧꯈ꯭ꯔꯦ꯫ ꯋꯥꯔꯦꯞ ꯑꯁꯤ ꯔꯁꯤꯌꯥꯅ ꯌꯨꯀ꯭ꯔꯦꯟꯒꯤ ꯃꯊꯛꯇ ꯇꯝꯊꯤꯅ ꯂꯥꯟꯗꯥꯕ ꯑꯃꯁꯨꯡ ꯀꯇꯔꯗ ꯁꯥꯟꯅꯒꯗꯧꯕ ꯋꯥꯔꯜꯗ ꯀꯞ ꯑꯁꯤꯗ ꯃꯤꯠꯌꯦꯡ ꯊꯝꯂꯒ ꯂꯧꯈꯤꯕꯅꯤ꯫ ꯃꯥꯏꯀꯩ ꯑꯃꯔꯣꯝꯗꯅ ꯄꯣꯂꯦꯟ ꯑꯃꯁꯨꯡ ꯑꯇꯣꯞꯄ ꯂꯩꯕꯥꯛ ꯈꯔꯅ ꯔꯁꯤꯌꯥꯒ ꯋꯥꯔꯜꯗ ꯀꯞ ꯀ꯭ꯋꯥꯂꯤꯐꯥꯌꯔ ꯃꯦꯆꯇ ꯁꯥꯟꯅꯅꯤꯡꯗꯕꯒꯤ ꯋꯥꯐꯝ ꯐꯣꯡꯗꯣꯛꯈꯤꯕꯁꯨ ꯂꯩꯔꯦ ꯍꯥꯏꯔꯤ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤꯒꯤ ꯑꯣꯏꯅ ꯀꯥꯏꯅꯅꯕ ꯌꯥꯊꯪ ꯅꯤꯖꯔꯤ꯫